ꯑꯩꯈꯣꯏ ꯑꯅꯤꯒꯤꯁꯦ ꯑꯦꯗꯣꯅꯤꯁ ꯋꯥꯔ ꯑꯃ ꯂꯩꯔꯦꯕꯀꯣ꯫ ꯁꯤꯒꯤꯁꯦ ꯅꯪ ꯁꯨꯃꯥꯏꯅ ꯇꯧꯗꯣꯏꯅꯦꯕ꯫ ꯑꯩ ꯅꯉꯣꯟꯗ ꯑꯃꯨꯛ ꯇꯥꯛꯄꯤꯌꯣ ꯍꯪꯉꯨꯀꯣ꯫ ꯁꯤꯁꯦ ꯄꯥꯏꯔꯦꯅ ꯁꯨꯃꯥꯏꯅ ꯇꯧꯔꯣ꯫ ꯁꯤꯒꯤ ꯄꯣꯠꯁꯦ ꯑꯩ ꯅꯉꯣꯟꯗ ꯇꯥꯛꯀꯦꯕ꯫ ꯁꯤꯒꯤ ꯄꯣꯠꯁꯤꯗꯤ ꯑꯩꯉꯣꯟꯗ ꯑꯃꯨꯛ ꯌꯥꯡꯉꯦꯕꯀꯣ꯫ ꯑꯗ ꯅꯉꯣꯟꯗ ꯑꯃꯨꯛ ꯂꯨꯝꯗꯦꯕ꯫ ꯁꯤ ꯀꯤꯂꯣ ꯀꯩꯅꯣꯁꯦ 10ꯁꯤ ꯅꯪ ꯉꯝꯃꯒꯕꯨꯗꯤ ꯌꯥꯝ ꯐꯔꯦ꯫ ꯑꯩꯈꯣꯏ ꯁꯤꯒꯤꯁꯦ ꯋꯥꯟ, ꯍꯧꯔꯦꯀꯣ ꯑꯩꯗꯤ꯫ Two, three, four, five, six, seven. ꯀꯩꯕ ꯀꯥꯕꯅꯣ? ꯄ꯭ꯔꯙꯥꯟꯗꯤ꯫ ꯈꯪꯗꯦꯕ, ꯆꯥꯔꯖ ꯀꯅꯥꯅ ꯄꯥꯏꯔꯤꯅꯣ, ꯀꯔꯤꯅꯣ? ꯑꯗꯨ ꯆꯥꯛ ꯑꯝꯇ ꯀꯥꯝꯃꯟ ꯃꯨꯠꯊꯠꯂꯝꯈꯤꯒꯦ, ꯏꯆꯦ, ꯀꯅꯥꯅꯣ? ꯏꯟꯈꯠꯂꯨ꯫ ꯌꯦꯁ, ꯌꯦꯁ, ꯏꯟꯈꯠꯂꯨ꯫ ꯇꯞ ꯇꯞ ꯇꯧ, ꯇꯝꯃꯣ꯫ ꯑꯩꯁꯨ ꯍꯩꯇ꯭ꯔꯤꯕꯅꯤ꯫ ꯑꯗꯨ ꯇꯞ ꯇꯞ ꯇꯧ꯫ ꯊꯨꯗꯤ ꯊꯨꯔꯅꯤ꯫ ꯑꯩꯈꯣꯏꯒꯤꯁꯦ ꯃꯌꯥꯝ, ꯑꯩꯈꯣꯏꯁꯦ ꯍꯧꯖꯤꯛ ꯅꯣꯡ ꯆꯨꯕꯒꯤ ꯖꯤꯝꯗ ꯆꯠꯄ ꯇꯟꯗꯅꯀꯣ, ꯂꯝꯕꯤ ꯏꯁꯤꯡ ꯀꯩꯀꯥ ꯌꯥꯝ ꯊꯣꯛꯆꯈꯤꯕ, ꯌꯨꯝꯗ ꯗꯝꯕꯦꯜ ꯇꯧꯔꯒ ꯁꯥꯟꯅꯩꯅꯦꯕ꯫ ꯏꯆꯝ ꯆꯝꯕ ꯋꯥꯔꯛꯑꯥꯎꯠꯅꯦ꯫ ꯁꯤꯗ ꯑꯃ ꯄꯥꯟꯕ ꯌꯥꯏ, ꯑꯃ ꯄꯥꯟꯗꯕ ꯌꯥꯏ, ꯈꯔ ꯈꯔꯗꯤ ꯑꯩꯈꯣꯏ ꯑꯗꯨꯝ ꯍꯥꯏꯐꯦꯠ ꯌꯦꯡꯉ ꯆꯥꯎꯔꯥꯛꯄ ꯑꯃ ꯇꯧꯔꯒ ꯇꯧꯔꯅꯤ꯫ ꯑꯗꯣ ꯄꯨꯂꯞ ꯄꯥꯟꯕꯗꯤ ꯉꯝꯃꯔꯣꯏ, ꯎꯄꯥꯏ ꯂꯩꯇꯦ꯫ ꯑꯩꯈꯣꯏ ꯖꯤꯝꯗꯣ ꯁ꯭ꯀ꯭ꯋꯥꯠ ꯐꯝꯐꯝꯒꯗꯣ ꯏꯁꯤꯡ ꯂꯣꯏ ꯊꯨꯝꯍꯧꯔꯦ꯫ ꯁꯨꯡꯇꯧ ꯇꯧꯔꯣꯏꯗꯣꯏ ꯁꯔꯨꯛꯄꯨꯗꯤ ꯈꯔ ꯇꯧꯕꯅꯤꯀꯣ꯫ Two, three. Two, three, four. ꯍꯣꯏ, ꯄꯥꯜꯂꯦ, ꯄꯥꯜꯂꯦ, ꯏꯕꯨꯡꯉꯣ꯫ ꯇꯧ, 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 ꯇꯧ꯫ ꯋꯦꯠ ꯌꯥꯝ ꯌꯥꯝꯃꯒꯗꯤꯅꯦ, ꯂꯨꯝꯃꯒꯗꯤ ꯑꯗꯨꯝ ꯈꯔ 12, 15 ꯌꯧꯅꯕ ꯇꯞꯅ ꯇꯧꯔꯣ꯫ ꯑꯗꯨꯝ ꯊꯨꯅ, ꯍꯥꯏꯗꯤ ꯆꯥꯡ ꯑꯃ ꯇꯧꯔꯣ꯫ ꯑꯩ ꯌꯥꯝ ꯇꯞꯅ ꯇꯧꯔꯤꯗꯨꯗꯤ ꯋꯦꯠꯇꯨ ꯌꯥꯡꯉꯦꯕ ꯑꯩꯉꯣꯟꯗ꯫ ꯑꯗꯨꯅ ꯋꯥꯅꯕꯅ ꯇꯧꯕꯅꯤꯗ꯫ 25 ꯌꯧꯕꯗ ꯊꯤ ꯄꯥꯜꯂꯦ꯫ ꯆꯠꯂꯣ꯫ ꯆꯥꯎ, ꯆꯥꯎ꯫ ꯇꯥꯃꯣ, ꯅꯪ ꯑꯩꯒ ꯆꯥꯎꯕ ꯃꯥꯟꯅ ꯃꯥꯜꯂꯦ, ꯅꯪ ꯏꯁꯥꯁꯦ ꯁꯤꯡꯕꯨ ꯐꯕꯅꯦ꯫ ꯃꯁꯤ ꯒꯥꯏꯁ꯫ ꯂꯧꯊꯣꯛꯀꯦ꯫ ꯅꯨꯡꯉꯥꯏꯅ ꯂꯩꯔꯣ꯫ ꯅꯪ ꯄꯣꯊꯥꯒꯦꯀꯣ꯫ ꯄꯥꯔꯦ꯫ ꯔꯦꯁ ꯅꯪ ꯃꯤꯅꯤꯠ ꯑꯃꯗ, ꯁꯦꯀꯦꯟ ꯑꯃꯗ ꯔꯦꯁ ꯀꯌꯥ ꯂꯩꯒꯦ? ꯏꯆꯦꯒꯤ ꯇꯥ ꯃꯌꯨꯝ ꯍꯣꯡꯈ꯭ꯔꯦ꯫ ꯑꯃ ꯂꯥꯛꯏꯗꯅ, ꯃꯤꯅꯤꯠ ꯀꯌꯥ ꯔꯦꯁ ꯂꯩꯒꯦ ꯍꯥꯏꯕ ꯑꯝꯇ ꯂꯩꯇꯦ꯫ ꯂꯩꯇꯕꯤ ꯇꯧꯁꯜꯂꯦ꯫ ꯂꯩꯇꯕꯤ ꯇꯧꯁꯜꯂꯦ ꯍꯥꯏꯁꯦ ꯀꯩ ꯍꯥꯏꯅꯣ ꯅꯪ ꯍꯥꯏꯁꯦ? ꯅꯪ ꯁꯤ ꯂꯣꯏꯔꯒ ꯑꯗꯨ ꯇꯧꯔꯣꯅꯦ ꯅꯪ꯫ ꯁꯤ ꯂꯣꯏꯔꯒꯅꯦ, ꯑꯃꯃꯨꯛ ꯇꯧꯕ ꯆꯠꯂꯦꯕ꯫ ꯑꯃꯃꯨꯛ ꯇꯧ ꯆꯠꯁꯜꯂꯦꯗꯅ, ꯑꯗꯨꯒ ꯑꯃ ꯁꯤ ꯍꯜꯂꯛꯑ ꯑꯗꯨꯝ ꯇꯧꯗꯣꯏꯕ? ꯇꯧ꯫ ꯑꯗꯨꯗꯤ ꯀꯩ ꯈꯨꯁꯥꯟꯅꯅꯣ ꯅꯣꯏꯁꯤꯗꯤ? ꯑꯗꯨ ꯈꯨꯁꯥꯟꯅꯗꯨꯗꯤ ꯅꯣꯏ ꯇ꯭ꯔꯦꯅꯔꯗꯣ ꯑꯩꯒ ꯀꯩꯅꯣ ꯑꯩ ꯒ꯭ꯌꯥꯟ ꯇꯥꯗ꯭ꯔꯦ ꯑꯗꯨ ꯈꯨꯁꯥꯟꯅꯗꯨꯗꯤ꯫ ꯔꯦꯁ ꯂꯩꯔꯗꯤ ꯍꯣꯏ, ꯀꯩꯅꯣ ꯂꯩꯕ, ꯁꯨꯄꯔ ꯁꯦꯠ, ꯗ꯭ꯔꯣꯞ ꯁꯦꯠ ꯍꯥꯏꯁꯤꯅ ꯁꯨꯃꯥꯏꯅ ꯇꯧꯕꯅꯦꯕ꯫ ꯗ꯭ꯔꯣꯞ ꯁꯦꯠ ꯍꯥꯏꯁꯤꯅ ꯀꯤꯂꯣ 5 ꯄꯥꯏꯔꯝꯃꯦꯗꯅꯀꯣ, ꯀꯤꯂꯣ 5 ꯄꯥꯏ ꯂꯣꯏꯕꯒ ꯂꯣꯏꯁꯤꯜꯂꯛꯄꯗ ꯀꯤꯂꯣ ꯈꯔ ꯂꯨꯝꯊꯕ, ꯀꯤꯂꯣ 2ꯔ 3ꯔ ꯑꯃꯨꯛ ꯄꯥꯏꯗꯣꯏꯅꯦꯕ꯫ ꯑꯗꯨ ꯗ꯭ꯔꯣꯞ ꯁꯦꯠ꯫ ꯁꯨꯄꯔ ꯁꯦꯠ ꯍꯥꯏꯁꯤꯅ ꯁꯤ ꯑꯦꯛꯁꯔꯁꯥꯏꯁꯁꯦ ꯄꯥꯏꯔꯦꯗꯅꯀꯣ, ꯕꯦꯟꯆ ꯄ꯭ꯔꯦꯁ ꯇꯧꯔꯝꯃꯦꯗꯅꯀꯣ, ꯑꯗꯨꯒ ꯆꯠꯁꯜꯂꯒ ꯇ꯭ꯔꯥꯏꯁꯦꯞꯀꯤ ꯑꯃꯨꯛ, ꯇ꯭ꯔꯥꯏꯁꯦꯞ ꯄꯨꯜ ꯗꯥꯎꯟ ꯍꯥꯏꯕ ꯑꯗꯨ ꯇꯧꯁꯟꯕꯗꯣ, ꯑꯗꯨꯅ ꯁꯨꯄꯔ ꯁꯦꯠ ꯀꯧꯋꯦꯕ꯫ ꯑꯗꯣ ꯑꯅꯤꯁꯤ ꯃꯅꯨꯡꯗ ꯁꯨꯄꯔ ꯁꯦꯠ ꯂꯣꯏꯔꯒ ꯑꯗꯨꯝ ꯔꯦꯁꯇꯤ ꯉꯥꯏꯍꯥꯛ ꯂꯩꯅꯤꯕ, ꯅꯠꯇ꯭ꯔꯗꯤ ꯑꯗꯨꯗꯤ ꯅꯪ ꯃꯊꯪꯒꯤ ꯁꯦꯠꯇ ꯅꯪꯒꯤ ꯐꯨꯜꯗ ꯏꯟꯕ ꯉꯝꯃꯔꯣꯏꯕ꯫ ꯔꯦꯁ ꯑꯩ ꯃꯤꯅꯤꯠ 2ꯈꯛ ꯂꯩꯌꯦꯕ, ꯁꯤꯕꯨ ꯑꯩ ꯁꯥꯡꯗꯣꯛꯑꯒꯦꯅ ꯈꯜꯂꯤꯅꯦ, ꯃꯤꯅꯤꯠ 3ꯂ ꯀꯩꯅꯣ꯫ ꯅꯪ ꯄꯣꯊꯥꯕꯁꯦ ꯃꯤꯅꯤꯠ 5 ꯉꯥꯏꯈꯣꯀꯣ, ꯑꯩ ꯍꯥꯏꯒꯦꯕ꯫ ꯁꯤ ꯍꯧꯖꯤꯛ ꯇꯧꯁꯜꯂꯦꯗꯅꯀꯣ, ꯅꯪ ꯈꯨꯗꯛꯇ ꯇꯧꯁꯟꯕ ꯄꯥꯡ ꯉꯝꯃꯔꯣꯏꯗꯅ, ꯉꯥꯏꯍꯥꯛ ꯄꯣꯊꯥꯔꯨꯔꯗꯤ ꯉꯝꯗꯣꯏꯅꯦꯕ꯫ ꯑꯩ ꯍꯧꯖꯤꯛ ꯇꯧꯒꯦ ꯇꯧꯔꯤꯁꯦ ꯁꯨꯃꯥꯏꯅ ꯔꯦꯁꯇꯤ ꯉꯥꯏꯍꯥꯛ ꯂꯩꯇꯕ ꯌꯥꯗꯦꯕ꯫ ꯑꯗꯨ ꯀꯩꯅꯣ? ꯁꯦꯠ ꯑꯍꯨꯝ ꯆꯠꯂꯦꯕ꯫ ꯔꯥꯎꯟ ꯁꯦꯠ ꯑꯍꯨꯝꯁꯦ ꯕꯦꯟꯆ ꯄ꯭ꯔꯦꯁꯅꯦ, ꯑꯗꯨ ꯏꯟꯀ꯭ꯂꯥꯏꯟꯅꯦ, ꯑꯗꯨꯒ ꯁꯨꯃꯥꯏꯅ ꯆꯠꯂꯀꯥꯟꯗ ꯊꯦꯛꯄꯗꯨꯅꯦ꯫ ꯑꯗꯨꯃꯥꯏꯅ ꯆꯠꯇꯣꯏꯅꯦ꯫ ꯑꯗꯨꯃꯥꯏꯅ ꯆꯠꯇꯣꯏꯅꯦꯕ꯫ ꯑꯗꯨ ꯁꯨꯡꯂꯦꯞ ꯂꯦꯞꯇꯅ ꯆꯠꯂꯅꯤꯗꯅ, ꯑꯗꯨꯗꯣ ꯁꯦꯠ ꯑꯍꯨꯝ ꯂꯣꯏꯁꯤꯜꯂꯅꯦꯕ꯫ ꯁꯦꯠ ꯑꯍꯨꯝ ꯅꯠꯇ꯭ꯔ ꯃꯔꯤ ꯂꯣꯏꯁꯤꯜꯂꯅꯤ꯫ ꯑꯗꯨ ꯂꯣꯏꯔꯒ ꯉꯥꯏꯍꯥꯛꯇꯪ ꯄꯣꯊꯥꯔꯦ꯫ ꯑꯗꯨꯒ ꯃꯊꯪ ꯃꯊꯪ ꯂꯥꯛꯇꯣꯏꯅꯦꯕ꯫ ꯃꯥꯒꯤ ꯈꯨꯁꯥꯟꯅꯁꯦ ꯒꯥꯏꯁ, ꯐꯩꯔꯥ ꯈꯪꯕ꯭ꯔꯥ ꯐꯠꯇꯦꯔꯥ ꯈꯪꯕ꯭ꯔꯥ? ꯑꯩꯒꯤ ꯑꯣꯏꯅꯗꯤ ꯑꯁꯤ ꯄꯣꯠꯁꯦ ꯀꯩꯅꯣꯗꯤ ꯀꯥꯟꯅꯕ ꯈꯔ ꯋꯥꯠꯀꯅꯦꯅ ꯈꯜꯂꯦ꯫ ꯃꯥꯒꯤ ꯄꯥꯟꯐꯝ ꯊꯣꯛꯄꯗꯨꯗꯤ ꯄꯥꯜꯂꯅꯤꯀꯣ, ꯑꯗꯨ ꯑꯣꯏꯔꯒꯁꯨ ꯐꯨꯜꯗ ꯍꯥꯏꯄꯔꯇ꯭ꯔꯣꯐꯤꯗ ꯈꯔ ꯁꯣꯏꯔꯛꯀꯗ꯭ꯔꯥꯅ ꯈꯜꯂꯦ꯫ ꯑꯩꯈꯣꯏꯁꯨ ꯌꯦꯡꯉꯨꯅꯦ, ꯕꯦꯟꯆ ꯄ꯭ꯔꯦꯁ ꯍꯦꯛ ꯂꯣꯏꯕꯒ ꯁ꯭ꯀ꯭ꯋꯥꯠ ꯑꯃꯨꯛ ꯇꯧꯁꯟꯁꯦꯕ꯫ ꯑꯗꯨ ꯌꯥꯒꯗ꯭ꯔꯥꯅꯦ? ꯁꯨꯄꯔ ꯁꯦꯠꯁꯦ ꯀꯥꯟꯅꯕ ꯕꯣꯗꯤ ꯕꯤꯜꯗꯔ ꯀꯥꯡꯕꯨꯒꯤꯗꯕꯨꯗꯤ ꯐꯔꯦ, ꯅꯠꯇꯕꯤꯗ ꯑꯩꯈꯣꯏꯗꯗꯤ ꯀꯥ ꯍꯦꯟꯅ ꯀꯥꯟꯅꯗꯕ꯭ꯔꯥꯅ ꯈꯜꯂꯤꯀꯣ꯫ ꯑꯗꯨꯕꯨ ꯁꯤ ꯑꯩꯒꯤ ꯃꯣꯠꯅꯤ, ꯑꯩꯅ ꯀꯌꯥꯝ ꯍꯦꯟꯅ ꯈꯪꯉꯨꯕꯒꯤ ꯋꯥ ꯅꯠꯇꯦ, ꯃꯣꯏ ꯑꯣꯖꯥꯗꯨꯅꯗꯤ ꯍꯦꯟꯅ ꯈꯪꯐꯝ ꯊꯣꯛꯄꯅꯦ ꯑꯩꯉꯣꯟꯗꯒꯤ꯫ ꯌꯦꯡꯉꯁꯤ, ꯀꯩꯁꯨ ꯀꯥꯏꯕ ꯂꯩꯇꯦ, ꯁꯥꯟꯕꯨ ꯁꯥꯟꯅꯔꯗꯤ ꯅꯠꯇ꯭ꯔꯥ? ꯑꯈꯪ ꯑꯍꯩꯗ ꯂꯣꯏ ꯇꯥꯊꯣꯛ ꯇꯥꯁꯤꯟ ꯇꯧꯒꯗꯕꯅꯤ꯫ ꯃꯥꯅ ꯍꯦꯟꯅ ꯐꯖꯩꯗ, ꯃꯥ ꯁꯤꯡꯂꯤ ꯊꯣꯛꯏ꯫ ꯑꯦ, ꯑꯩꯁꯨ ꯁꯤꯡꯂꯤ ꯊꯣꯛꯑꯦ꯫ ꯁꯤꯡꯂꯤꯗꯤ ꯑꯇꯩꯗꯁꯨ ꯌꯥꯝ ꯊꯣꯛꯏꯗ꯫ ꯏꯁ ꯅꯠꯇꯦ, ꯏꯁ ꯅꯠꯇꯦꯀꯣ, ꯁꯤꯗ ꯊꯥꯔꯛꯑꯣ꯫ ꯑꯩꯒꯤ ꯁ꯭ꯇꯦꯇꯁꯇꯨ ꯌꯦꯡꯉꯣ, ꯑꯗꯨꯒ ꯄꯨꯁꯞꯇꯨ ꯑꯗꯨꯃꯥꯏꯅ ꯇꯧꯔꯣ꯫ ꯅꯍꯥꯟꯗꯩ ꯃꯤꯉꯣꯟꯗ ꯍꯥꯏꯔꯕꯅꯦ, ꯗꯦꯠ 10ꯗ ꯊꯥꯔꯛꯀꯗꯕꯅꯦ, ꯗꯦꯠ 8 ꯃꯃꯥꯡ ꯊꯥꯔꯛꯑꯣ꯫ ꯑꯩꯗꯣ ꯑꯩ ꯀꯥꯎꯏꯀꯣ, ꯅꯪ ꯉꯥꯎ ꯇꯣꯡꯕꯁꯦ꯫ ꯑꯩꯅ ꯂꯤꯁ ꯁꯦꯝꯕꯗꯗꯤ ꯌꯥꯎꯔꯤꯅꯦꯕ ꯅꯣꯏꯕꯥꯅꯤꯁꯦ꯫ ꯊꯥꯔꯛꯑꯣ, ꯊꯥꯔꯛꯑꯣ꯫ ꯑꯉꯝꯕ ꯃꯁꯤꯡ ꯑꯃꯨꯛ ꯐꯝꯃꯣ꯫ ꯑꯉꯝꯕ ꯃꯁꯤꯡ ꯐꯝꯃꯁꯦ꯫ ꯃꯦꯛꯁ ꯐꯥꯎ ꯐꯝꯊꯔꯁꯤ꯫ ꯀꯤꯂꯣ 5 5ꯁꯤ ꯁꯤꯗ ꯊꯝꯃꯒꯦ꯫ ꯁꯦꯁ꯫ ꯅꯪꯒꯤꯗꯤ ꯀꯝꯕ ꯁ꯭ꯀ꯭ꯋꯥꯠ ꯈꯨꯐꯝ ꯑꯃ ꯍꯥꯏꯖꯔꯛꯑꯗꯕꯅꯤ꯫ ꯕꯦꯜ ꯐꯥꯏꯔꯤꯔꯣ? ꯑꯩ ꯕꯦꯜ ꯑꯆꯧꯕꯗ ꯄꯨꯊꯣꯔꯛꯑꯣ꯫ ꯀꯤꯂꯣ 5, ꯀꯤꯂꯣ 5 ꯄꯥꯏꯕꯁꯤꯗ꯫ ꯌꯦꯁ, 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 ꯍꯧꯔꯦꯀꯣ꯫ One, two. ꯑꯁ, ꯋꯥꯔꯦ꯫ ꯄꯥꯟꯕ꯭ꯔꯣ? ꯄꯥꯜꯂꯦ꯫ ꯄꯥꯜꯂꯦ, ꯄꯥꯟꯗ꯭ꯔꯦ꯫ ꯑꯁ, ꯖꯤꯡ ꯖꯤꯡ ꯂꯥꯎꯔꯛꯑꯦ꯫ ꯄꯥꯜꯂꯦ, ꯄꯥꯜꯂꯦ꯫ ꯀꯩꯅꯣ ꯇꯧꯕꯅꯤ꯫ ꯑꯩ ꯈꯪꯉꯣ ꯇꯧꯔꯒꯦ ꯅꯠꯇ꯭ꯔꯣ ꯇꯧꯕꯗꯣ? ꯍꯣꯏ, ꯆꯠꯁꯤ꯫ ꯗꯝꯕꯦꯜꯗꯣ ꯌꯥꯝ ꯆꯥꯎꯕꯅꯤ, ꯅꯨꯡꯉꯥꯏꯇꯕꯅꯤ꯫ ꯑꯁ! ꯇꯧꯁꯤ, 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 ꯇꯧꯁꯤ꯫ ꯌꯥꯔꯦ꯫ ꯕꯥꯔ ꯆꯤꯡ ꯉꯝꯕ꯭ꯔꯣ? ꯉꯝꯃꯤ꯫ ꯕꯥꯔ ꯆꯤꯡꯐꯝ ꯑꯁꯤ ꯂꯩ, ꯑꯁꯤ ꯆꯤꯡꯁꯤ꯫ ꯑꯩ ꯕꯥꯔ ꯆꯤꯡꯐꯝꯅꯤ꯫ ꯑꯩꯁꯦꯀꯣ, ꯃꯌꯥꯝ, ꯀꯩꯅꯣ ꯇꯧꯔꯦꯕ꯫ ꯕꯥꯔ ꯆꯤꯡꯅꯕ ꯍꯣꯠꯅꯈꯠꯂꯛꯏꯁꯦ ꯌꯥꯝ ꯊꯤ ꯀꯨꯏꯔꯦꯕ꯫ ꯀꯃꯥꯏꯅ ꯇꯧꯔꯤꯅꯣ ꯕꯥꯔ ꯍꯧꯖꯤꯛꯐꯥꯎ ꯆꯤꯡꯕ ꯉꯝꯗ꯭ꯔꯤ꯫ ꯈꯤꯇꯪ ꯈꯤꯇꯪꯗꯤ ꯉꯝꯃꯦ꯫ ꯑꯩꯒꯤ ꯁꯤꯗ ꯃꯐꯝ ꯑꯃ ꯂꯩꯌꯦꯕꯀꯣ, ꯑꯗꯨꯗ ꯑꯩ ꯍꯥꯏꯐꯦꯠ ꯌꯦꯡꯉꯨꯀꯣ꯫ ꯑꯩ ꯎꯠꯂꯛꯀꯦꯕ ꯕꯥꯔꯁꯦ꯫ ꯑꯩ ꯕꯥꯔ ꯆꯤꯡꯒꯦꯕ ꯂꯥꯎ꯫ ꯚꯤꯗꯤꯑꯣ ꯐꯣꯇꯣ ꯅꯝꯃꯣ꯫ ꯅꯪ ꯍꯥꯟꯅ ꯅꯝꯕꯤꯔꯣꯁꯦ꯫ ꯅꯪ ꯆꯤꯡ ꯉꯝꯒꯗ꯭ꯔꯥ? ꯅꯪ ꯍꯧꯖꯤꯛ ꯇꯧꯕꯤꯗ ꯉꯥꯏꯔꯤꯅꯦ꯫ ꯇꯧꯔꯕ? ꯃꯣꯏ ꯌꯨꯝ ꯐꯖꯕꯁꯦ ꯑꯇꯩꯗꯤ ꯕꯥꯔ ꯎꯍꯜꯂꯨꯅꯨ꯫ ꯃꯅꯤꯡ ꯀꯩꯀꯥꯗꯤ ꯕꯦꯛꯒ꯭ꯔꯥꯎꯟ ꯀꯩꯀꯥ ꯎꯍꯜꯂꯨꯅꯨ, ꯅꯨꯡꯉꯥꯏꯔꯣꯏ ꯆꯪꯉꯣ꯫ ꯁꯤ ꯑꯩ ꯕꯥꯔ ꯆꯤꯡꯐꯝꯅꯦꯕ꯫ ꯑꯃꯨꯛ ꯍꯦꯟꯅꯁꯨ ꯋꯥꯔꯕꯅꯤꯅ ꯑꯃꯨꯛ ꯍꯦꯟꯅꯁꯨ ꯉꯝꯗ꯭ꯔꯦ꯫ ꯁꯤꯁꯦ ꯂꯧꯗꯦ꯫ ꯑꯁ, ꯉꯝꯗ꯭ꯔꯦ ꯑꯝꯇ꯫ ꯑꯝꯇ ꯆꯤꯡꯉꯝꯗ꯭ꯔꯦ꯫ ꯅꯥꯕꯗ ꯂꯣꯏꯔꯦ꯫ ꯉꯥꯏꯈꯣ, ꯄꯨꯛ ꯌꯦꯡꯉꯣ꯫ ꯁꯣꯝ ꯅꯥꯀꯟ ꯅꯝꯃꯨꯔꯥ? ꯁꯣꯝ ꯅꯥꯀꯟꯗ ꯁꯨꯃꯥꯏꯅ꯫ ꯑꯦꯞꯁ ꯈꯔ ꯂꯩꯔꯤ ꯎꯔꯦ꯫ ꯑꯦꯞꯁ ꯌꯥꯎꯔꯕ? ꯐꯦꯠꯅ ꯑꯦꯞꯁꯀ ꯎꯗꯔꯦꯗ꯫ ꯐꯦꯠꯅ ꯈꯨꯝꯖꯟꯕꯅꯤ ꯑꯩ ꯑꯦꯞꯁ ꯉꯥꯛꯇꯅꯤ꯫ ꯆꯤꯡꯉꯨ, ꯆꯤꯡꯉꯨ꯫ ꯌꯦꯁ꯫ ꯈꯤꯇꯪꯗꯤ ꯐꯥꯛꯇꯣꯛꯑꯗꯥꯏ ꯅꯪꯗꯣ꯫ ꯑꯗꯨ ꯆꯤꯡꯕꯗꯣ ꯐꯥꯛꯇꯣꯛꯑꯒ ꯑꯃ ꯑꯣꯏꯅ ꯆꯤꯡꯅꯕ ꯍꯣꯠꯅꯧ꯫ ꯈꯔ ꯍꯦꯟꯅ ꯄꯥꯅꯕ꯫ ꯑꯗꯨꯁꯨ ꯌꯥꯏ, ꯌꯥꯕꯨꯗꯤ꯫ ꯌꯦꯁ, ꯌꯦꯁ, ꯌꯦꯁ꯫ ꯆꯤꯡꯈꯠꯂꯨ, ꯌꯦꯁ꯫ ꯆꯤꯡꯈꯠꯂꯨ꯫ ꯉꯝꯗ꯭ꯔꯦ꯫ ꯉꯝꯗ꯭ꯔꯦ꯫ ꯋꯥꯏ꯫ ꯍꯣꯏ, ꯑꯗꯥ ꯇꯧꯗ꯭ꯔꯦ, ꯀꯩꯅꯣ ꯐꯝꯃꯒ꯫ ꯑꯩ ꯉꯍꯥꯟꯈꯩ ꯇꯧꯗꯦꯗ, ꯁꯤ ꯌꯦꯡꯉꯣ, ꯁꯤ ꯌꯥꯝ ꯌꯥꯡꯉꯦ ꯇꯧꯔꯤꯁꯦ꯫ ꯀꯩ ꯍꯥꯏꯅꯣ? ꯖꯒꯥꯒ ꯂꯩꯇꯦ, ꯅꯣꯡ ꯃꯔꯛꯇ ꯀꯥꯏ ꯇꯧ? ꯇꯧ, ꯇꯧ꯫ ꯑꯗꯨ ꯐ꯭ꯂꯥꯏꯔꯣ ꯏꯕꯨꯡꯉꯣ ꯑꯆꯧꯕ? ꯍꯥ? ꯇꯧ, ꯇꯧ, ꯇꯧ꯫ ꯑꯩ ꯆꯦꯁꯀꯤ ꯅꯠꯇꯦꯀꯣ, ꯁꯣꯜꯗꯔꯒꯤ꯫ ꯃꯥꯅꯦ, ꯇꯧ꯫ ꯃꯥꯅꯦ꯫ ꯑꯗꯨꯅꯤ ꯅꯪ ꯆꯦꯁꯀꯤ ꯌꯥꯗ꯭ꯔꯦ, ꯂꯥꯜꯂꯦꯕ꯫ ꯅꯠꯇꯦ, ꯆꯦꯁꯀꯤ ꯅꯠꯇꯦ꯫ ꯆꯦꯁꯀꯤ ꯅꯠꯇꯦ꯫ ꯑꯩ ꯇꯧꯒꯦ, ꯑꯩ ꯇꯧꯒꯦ, ꯑꯩ ꯇꯧꯒꯦ꯫ ꯂꯦꯇꯔꯦꯜ ꯔꯦꯖꯦꯁ꯫ ꯑꯁ! ꯅꯪ ꯀꯩꯗ? ꯇꯧ꯫ ꯇꯧ, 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 ꯋꯥ ꯉꯥꯡꯉꯒ ꯇꯧ꯫ ꯇꯥꯕ꯭ꯔꯣ? ꯃꯣꯏ ꯆꯦꯗ ꯀꯃꯥꯏꯅ ꯇꯧꯅꯤ? ꯃꯣꯏꯗꯤ ꯁꯨꯃꯥꯏꯅ ꯇꯧꯔꯣ, ꯈꯤꯇꯪ ꯑꯣꯟꯊꯔꯣ ꯌꯥꯔꯦ꯫ ꯈꯨꯎꯁꯦ ꯁꯨꯃꯥꯏꯅ, ꯈꯨꯅꯤꯡꯁꯦ ꯁꯨꯃꯥꯏꯅ ꯊꯥꯡꯒꯠꯂꯣ꯫ ꯑꯩꯅ ꯄꯥꯝꯕꯗꯣ ꯁꯨꯃꯥꯏꯅ ꯊꯥꯡꯉꯒ ꯈꯨꯠꯁꯤ, ꯁꯤꯁꯦ ꯁꯨꯃꯥꯏꯅ ꯊꯥꯡꯉ ꯁꯤꯅ ꯍꯦꯟꯅ ꯄꯥꯝꯃꯦ꯫ ꯈꯨꯠꯇꯨꯁꯨ ꯆꯞ ꯃꯥꯟꯅꯅ ꯊꯥꯡꯉꯒ ꯈꯨꯅꯤꯡꯁꯤꯅ, ꯈꯨꯅꯤꯡ ꯌꯥꯗꯦ꯫ ꯏꯔꯨꯖꯗ꯭ꯔꯤ ꯒꯥꯏꯁ ꯉꯁꯤꯗꯤ꯫ ꯏꯔꯨꯖꯗ꯭ꯔꯤ ꯒꯥꯏꯁ ꯉꯁꯤꯗꯤ꯫ ꯏꯕꯨꯡꯉꯣ ꯆꯧꯕ꯫ ꯏꯕꯨꯡꯉꯣ ꯆꯧꯕ꯫ ꯏꯕꯨꯡꯉꯣ꯫ ꯍꯥꯎ꯫ ꯀꯣꯛ ꯆꯤꯛꯑꯦ꯫ ꯃꯥꯗꯤ ꯑꯦꯞꯁ ꯅꯠꯇꯦ꯫ ꯑꯦꯞꯁ ꯅꯠꯇꯦ, ꯁꯤ ꯑꯦꯞꯁ ꯉꯥꯛꯇꯅꯤ꯫ ꯃꯅꯨꯡꯒꯤ ꯑꯦꯞꯁ꯫ ꯃꯅꯨꯡꯒꯤ ꯑꯦꯞꯁ ꯃꯤꯗ ꯌꯥꯕ ꯅꯠꯇꯦ꯫ ꯃꯊꯛꯇ ꯌꯥꯎꯔꯦ, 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 ꯍꯥꯏꯖꯤꯟꯅꯩ ꯌꯥꯔꯦꯀꯣ꯫ ꯇꯨꯝꯕ꯭ꯔꯥ? ꯁꯨꯃꯥꯏꯅ ꯇꯧꯋꯣ꯫ ꯁꯨꯃꯥꯏꯅ꯫ ꯁꯨꯃꯥꯏꯅ ꯐꯥꯛꯇꯣꯛꯂꯤꯗꯣ꯫ ꯄꯥꯜꯂꯛꯄ꯭ꯔꯥ? ꯇꯥꯔꯦ, ꯇꯥꯔꯦ, ꯇꯥꯔꯦ꯫ ꯍꯥ? ꯇꯥꯔꯦ, ꯇꯥꯔꯦ꯫ ꯄꯥꯜꯂꯛ ꯃꯥꯜꯂꯦ꯫ ꯈꯨꯠꯇꯨ ꯌꯦꯡꯗꯤ ꯌꯦꯡꯉꯣ꯫ ꯑꯁꯦꯡꯕꯩꯁꯨ ꯐꯝꯃꯣ꯫ ꯑꯗꯨ ꯌꯦꯡꯗꯤ ꯌꯦꯡꯉꯣ꯫ ꯑꯗꯨ ꯍꯥꯏ ꯊꯥꯗꯔꯣ, ꯑꯗꯨ ꯍꯥꯏ꯫ ꯅꯪꯒꯤꯔꯣ ꯑꯩꯒꯤꯔꯣ? ꯅꯪꯒꯤ꯫ ꯈꯪꯗꯦ, ꯑꯩ ꯁꯨꯄꯥꯏ ꯄꯥꯏꯗꯦ, ꯑꯗꯨꯃꯥꯏꯅꯗꯤ ꯄꯥꯏꯗꯦ, ꯑꯩꯗꯤ ꯁꯨꯃꯥꯏꯅ ꯑꯣꯏꯅ ꯊꯥꯗꯩ, ꯁꯨꯃꯥꯏꯅ ꯇꯧꯋꯦ꯫ ꯑꯩ ꯇꯧꯁꯜꯂꯦ, ꯑꯗꯨ ꯄꯥꯜꯂꯁꯨ ꯎꯄꯥꯏ ꯂꯩꯇꯦ, ꯍꯩꯇ꯭ꯔꯕꯅꯤꯅ꯫ ꯍꯩꯇꯕ ꯑꯩꯅ ꯅꯉꯣꯟꯗ ꯑꯃꯨꯛ ꯇꯥꯛꯑꯗꯤ꯫ ꯆꯨꯝꯗꯤ ꯆꯨꯝꯗꯦꯕ ꯁꯤꯁꯦ, ꯁꯨꯃꯥꯏꯅ ꯊꯝꯃꯦꯗꯅ꯫ ꯁꯨꯃꯥꯏꯅ ꯊꯝꯃꯒ ꯑꯗꯨꯝ ꯑꯃꯈꯛꯇꯅꯦ ꯑꯩ ꯑꯦꯛꯁꯇ꯭ꯔꯥ ꯄꯥꯏꯔꯤꯁꯦ꯫ ꯁꯤ ꯑꯩꯅ ꯁꯣꯜꯗꯔꯒꯤ ꯑꯍꯨꯝ ꯄꯥꯏꯔꯦ, ꯂꯦꯛꯀꯤ ꯑꯅꯤ ꯄꯥꯏꯔꯦ, ꯑꯗꯩꯗꯤ ꯕꯦꯛꯀꯤ ꯑꯃ ꯄꯥꯏꯔꯦ, ꯕꯥꯏꯁꯦꯞꯀꯤ ꯑꯃ ꯄꯥꯏꯔꯦ, ꯇ꯭ꯔꯥꯏꯁꯦꯞꯀꯤ ꯑꯃ ꯄꯥꯏꯔꯦ, ꯐꯣꯔꯑꯥꯔꯝꯒꯤ ꯑꯃ ꯄꯥꯏꯔꯦ, ꯐꯣꯔꯑꯥꯔꯝ ꯄꯦꯀꯨꯂꯦ ꯍꯥꯃꯔꯀꯜꯗꯀꯣ꯫ ꯑꯗꯩꯗꯤ ꯆꯦꯁꯀꯤ ꯑꯃ ꯄꯥꯏꯔꯦ, ꯑꯦꯞꯁꯀꯤ ꯑꯦꯛꯁꯔꯁꯥꯏꯁ ꯑꯅꯤ ꯇꯧꯔꯦ꯫ ꯑꯗꯨ ꯂꯣꯏꯔꯦ ꯃꯥꯜꯂꯦ꯫ ꯑꯦꯞꯁꯀꯤ ꯀꯥꯞꯁꯤꯁꯦ꯫ ꯑꯦꯞꯁꯀꯤ ꯑꯦꯛꯁꯔꯁꯥꯏꯁ ꯇꯧꯔꯦ ꯍꯧꯖꯤꯛ꯫ ꯑꯦꯞꯁ ꯅꯪꯅ ꯃꯅꯨꯡꯗ ꯊꯣꯛꯆꯔ ꯂꯩꯔꯝꯃꯦ, ꯑꯗꯨ ꯊꯣꯛꯇꯦ, ꯊꯣꯛꯇꯦ꯫ ꯍꯥꯟꯅ ꯊꯣꯛꯑ ꯂꯩꯕ ꯀꯥꯡꯕꯨ ꯑꯣꯏꯗꯤ ꯌꯥꯎꯖꯕ ꯋꯥꯅꯤꯀꯣ꯫ ꯅꯪ ꯁꯨꯛꯊꯣꯛ ꯊꯣꯛꯂꯣꯏ꯫ ꯅꯪꯅꯦ, ꯅꯕꯨꯛ ꯀꯌꯥꯝ ꯀꯪꯗꯅ ꯑꯦꯞꯁ ꯎꯕ ꯌꯥꯔꯦꯅ꯫ ꯑꯩꯈꯣꯏ ꯐꯦꯠ ꯄꯥꯔꯁꯦꯟꯇꯦꯖ ꯅꯪ ꯀꯩꯁꯨ ꯌꯥꯎꯕ ꯅꯠꯇꯦꯕ꯫ ꯑꯦꯞꯁꯦ ꯃꯁꯥꯒꯤ ꯁꯤ ꯕꯥꯏ ꯀꯩꯅꯣꯁꯨ ꯎꯕ꯭ꯔꯥ? ꯁꯤꯗꯤ ꯃꯁꯥꯒꯤ ꯐꯖꯔꯛꯄꯅꯦ ꯊꯥꯏꯅ꯫ ꯍꯧꯖꯤꯛ ꯀꯥꯞꯁꯦꯗꯤ ꯁꯥꯗ ꯌꯥꯗ꯭ꯔꯦ꯫ ꯃꯁꯀꯨꯂꯔꯕꯨꯗꯤ ꯑꯣꯏꯗꯕꯅꯦ ꯀꯥꯞꯁꯦꯀꯣ꯫ ꯍꯥꯏꯗꯤ ꯃꯤ ꯃꯇ꯭ꯔꯪ ꯃꯇ꯭ꯔꯪ ꯆꯥꯎꯗꯤ ꯆꯥꯎꯋꯦ, ꯑꯗꯨ ꯑꯣꯏꯔꯒꯁꯨ ꯃꯤ ꯈꯔ ꯄꯣꯁ ꯇꯥꯅ ꯆꯥꯎꯕꯗꯤ ꯑꯣꯏꯗꯕꯅꯦ꯫ ꯑꯗꯨ ꯑꯣꯏꯔꯒꯁꯨ ꯀꯥꯞꯁꯤꯗꯤ ꯄꯥꯛꯅ ꯁꯥꯟꯅꯗꯦ꯫ ꯀꯤꯂꯣ ꯀꯌꯥ ꯂꯧ ꯌꯦꯡꯒꯦ? ꯑꯩ ꯌꯥꯕꯨꯗꯤ ꯆꯥꯁꯟꯈ꯭ꯔꯦ ꯉꯁꯤꯗꯤ꯫ ꯂꯨꯄꯥ ꯃꯦꯒꯤ ꯑꯩ ꯆꯥꯏ ꯉꯁꯤꯗꯤ ꯀꯩ ꯆꯥꯏ ꯈꯪꯕ꯭ꯔꯥ? ꯉꯍꯥꯟꯈꯩꯗꯤ ꯆꯥꯗꯦꯀꯣ, ꯑꯩ ꯍꯟꯗꯛꯇꯤ ꯗꯥꯏꯠ ꯈꯔꯗꯤ ꯐꯖꯅ ꯇꯧꯋꯦ꯫ ꯍꯣꯏ, ꯏꯟꯖꯥꯡ ꯃꯌꯥꯝ ꯍꯥꯎꯔꯀꯥꯟꯗꯕꯨꯗꯤ ꯑꯗꯨꯝ ꯐꯖꯅ ꯆꯥꯏ꯫ ꯏꯟꯖꯥꯡ ꯍꯥꯎꯔꯀꯥꯟꯗꯕꯨꯗꯤ ꯀꯩꯅꯣ ꯇꯧꯋꯦ꯫ ꯑꯗꯨ ꯈꯥꯏꯗꯣꯛꯑ ꯆꯥꯕ꯭ꯔꯣ ꯑꯗꯨꯁꯨ? ꯏꯟꯖꯥꯡ ꯍꯥꯎꯔꯀꯥꯟꯗ ꯈꯥꯏꯗꯣꯛꯑ ꯆꯥꯗꯦ, ꯑꯗꯨ ꯆꯥꯗꯦ꯫ ꯑꯩꯗꯤ ꯈꯥꯏꯗꯣꯛꯑ ꯆꯥꯏ꯫ ꯉꯔꯥꯡ, ꯉꯁꯤꯒꯤꯗꯤ ꯈꯔ ꯕ꯭ꯔꯦꯛꯐꯥꯁꯇ ꯀꯨꯏꯔꯦ ꯁꯨꯃꯥꯏꯅ ꯆꯥꯗꯕ꯫ ꯉꯁꯤ ꯃꯦꯒꯤ ꯑꯅꯤꯅꯦ, ꯃꯤꯃꯤ ꯑꯅꯤꯅꯦ, ꯌꯤꯄꯤ ꯑꯅꯤꯅꯦ, ꯑꯗꯨꯒ ꯌꯦꯔꯨꯝ ꯑꯃ ꯇꯧꯔ ꯆꯥꯔꯦ꯫ ꯅꯪꯒꯤꯗꯤ ꯆꯤꯠ ꯃꯤꯜꯕꯨ ꯈꯔ ꯆꯥꯔꯝꯃꯤꯕ꯫ ꯀꯩꯅꯣꯒꯤ ꯗꯥꯏꯇꯤꯡ ꯈꯨꯇꯧꯅꯤ, ꯃꯥꯏ ꯗꯥꯏꯇꯤꯡ ꯈꯨꯇꯧ꯫ 81 82 ꯂꯩꯗ꯫ ꯁꯤ ꯀꯤꯂꯣꯕꯨꯗꯤ 4, 82, 81꯫ 82, ꯑꯗꯨꯗꯤ 70, 82 ꯑꯣꯏꯔꯗꯤ 76, 77, 78 ꯑꯗꯥꯏ ꯂꯩꯌꯦꯕ꯫ ꯀꯤꯂꯣ 4ꯃꯨꯛ ꯆꯦꯟꯅꯩꯌꯦꯕ, ꯑꯩꯒꯤꯁꯦ ꯌꯥꯗ꯭ꯔꯦꯕꯀꯣ꯫ ꯅꯪ ꯀꯌꯥ ꯂꯩꯒꯦ? ꯅꯪ ꯈꯔ ꯆꯥꯗꯅꯦ꯫ ꯅꯪꯅꯅꯦ ꯀꯤꯂꯣ 58, 59 ꯑꯗꯥꯏ ꯂꯩ꯫ ꯅꯪ ꯀꯤꯂꯣ ꯀꯌꯥ ꯂꯩꯒꯦ ꯑꯁꯦꯡꯕꯒꯤ? ꯑꯁꯦꯡꯕꯗꯔꯣ? 58꯫ 58? ꯑꯗꯨ ꯆꯨꯝꯃꯦꯕ꯫ 58, 59 ꯈꯔ ꯆꯥꯁꯟꯕꯒ ꯈꯣꯠꯄꯒ꯫ ꯆꯨꯝꯃꯦ, ꯆꯨꯝꯕꯗꯤ꯫ ꯑꯗꯨꯒ ꯀꯤꯂꯣ 4ꯃꯨꯛ ꯆꯦꯟꯅꯕ ꯑꯩꯒꯤꯁꯦ꯫ ꯑꯗꯨꯒꯤꯅꯤ ꯇꯧꯔꯤꯁꯦ꯫ ꯗꯥꯏꯇꯤꯡ ꯍꯥꯏꯁꯦꯀꯣ, ꯑꯩꯈꯣꯏ ꯃꯥꯝꯅꯁꯨ ꯍꯥꯏꯁꯦ, ꯐꯕꯨꯗꯤ ꯐꯠꯇꯦꯀꯣ, ꯗꯥꯏꯇꯤꯡꯁꯦ ꯀ꯭ꯂꯤꯟ ꯑꯣꯏꯅ ꯗꯥꯏꯔꯦꯛ ꯑꯣꯏꯅ ꯇꯧꯕꯅꯕꯨꯗꯤ ꯐꯩꯌꯦꯕꯀꯣ꯫ ꯑꯗꯨꯕꯨ ꯑꯩꯈꯣꯏ ꯈꯔ ꯉꯝꯗꯕ ꯀꯥꯡꯕꯨ ꯑꯣꯏꯁꯦ, ꯑꯩꯈꯣꯏ ꯇꯁꯦꯡꯅ ꯊꯤꯕꯣꯡ ꯌꯥꯝ ꯂꯥꯎꯔꯛꯄ ꯀꯥꯡꯕꯨ ꯑꯣꯏꯁꯦ, ꯁꯤꯒꯤꯗꯤ ꯑꯩꯈꯣꯏ ꯆꯥꯕꯁꯦ ꯈꯔ ꯈꯔ ꯑꯍꯥꯎꯕ ꯆꯥꯕꯗꯕꯨꯗꯤ ꯑꯗꯨꯝ ꯈꯔ ꯈꯔ ꯆꯥꯔꯦꯗ, ꯑꯗꯨ ꯅꯠꯇꯕꯤꯗ ꯑꯇꯩ ꯃꯇꯝꯗꯗꯤ ꯀ꯭ꯂꯤꯟ꯫ ꯑꯩ ꯍꯟꯗꯛꯀꯤ ꯀꯩꯅꯣꯗꯒꯤ, ꯍꯧꯖꯤꯛ ꯀꯩꯅꯣ, ꯃꯦ ꯅꯠꯇ꯭ꯔꯥ? ꯑꯦꯄ꯭ꯔꯤꯜꯗꯒꯤ ꯍꯧꯖꯤꯛꯐꯥꯎ ꯇꯧꯔꯛꯄꯁꯤꯗꯅꯦ, ꯅꯨꯃꯤꯠ 100%ꯒꯤ ꯃꯅꯨꯡꯗꯅꯦ, ꯀ꯭ꯂꯤꯟ ꯗꯥꯏꯠꯁꯦ ꯑꯗꯨꯝ ꯌꯦꯟꯒ ꯆꯥꯛꯀ ꯈꯛ ꯆꯥꯕꯁꯦ, ꯌꯥꯝ ꯐꯖꯅ ꯆꯥꯕꯁꯦ, 70%ꯃꯨꯛꯇꯤ ꯀ꯭ꯂꯤꯟ ꯗꯥꯏꯠ ꯆꯥꯏꯌꯦꯕ꯫ ꯑꯗꯨꯅ ꯑꯩ ꯋꯦꯠ ꯐꯖꯅ ꯍꯟꯊꯔꯛꯑꯦꯕ꯫ 30%ꯗꯨꯕꯨꯗꯤ ꯑꯗꯨꯝ ꯊꯤꯕꯣꯡ ꯐꯖꯅ ꯆꯥꯁꯤꯜꯂꯤꯅꯤꯀꯣ꯫ ꯑꯗꯨ ꯑꯣꯏꯔꯒꯁꯨ ꯅꯍꯥꯟꯈꯩ ꯑꯣꯏꯔꯝꯃꯒꯗꯤ, ꯑꯗꯣ ꯑꯩ ꯉꯁꯥꯏ ꯍꯟꯖꯤꯟ ꯍꯟꯖꯤꯟ ꯍꯥꯏꯈꯤꯕꯗꯣ, 1% of something is better than 100% of nothing ꯍꯥꯏꯕꯗꯣ ꯑꯗꯨꯅꯦ꯫ ꯄꯨꯂꯞ ꯀꯛꯊꯠꯇꯣꯏ ꯁꯔꯨꯛꯄꯨꯗꯤ ꯑꯩꯈꯣꯏ ꯈꯔ ꯈꯔ ꯇꯧꯕꯗꯨꯅꯗꯤ ꯐꯩꯗꯅ꯫ ꯑꯗꯨꯅ ꯑꯗꯨꯝ ꯍꯟꯊꯔꯛꯄꯅꯤꯀꯣ ꯋꯦꯠꯁꯦ꯫ ꯋꯦꯠ ꯍꯟꯊꯕꯁꯦ ꯌꯥꯝꯅ ꯂꯨꯕ ꯅꯠꯇꯦ꯫ ꯁꯤ ꯆꯥꯕ ꯈꯣꯠꯄꯗ ꯈꯔ ꯇꯧꯕꯤꯔꯣ, ꯁꯥꯟꯅ ꯈꯣꯠꯅꯕ ꯑꯗꯨꯝ ꯃꯇꯥꯡ ꯆꯥꯅ ꯇꯧꯕꯤꯔꯣ꯫ ꯑꯅꯝꯕꯅ ꯆꯥꯕꯗ ꯂꯩ꯫ ꯆꯥꯕꯗꯕꯨꯗꯤ ꯂꯩ꯫ ꯁꯥꯟꯅ ꯈꯣꯠꯅꯕ ꯍꯥꯏꯁꯤꯅ ꯀꯦꯂꯣꯔꯤꯁ ꯕꯔꯟ ꯇꯧꯔꯛꯄ, ꯅꯁꯥ ꯐꯒꯠꯂꯛꯄ ꯋꯥꯔꯤꯅꯤꯀꯣ꯫ ꯋꯦꯠ ꯂꯣꯁ ꯈꯛꯇꯪ ꯇꯧꯕꯁꯦ ꯁꯤꯗꯤ ꯍꯦꯜꯗꯤ ꯋꯦꯃꯛꯅꯦꯗꯤ ꯑꯩ ꯍꯥꯏꯖꯔꯔꯣꯏꯒꯦꯀꯣ꯫ ꯑꯗꯣ ꯆꯥꯕ ꯈꯛ ꯀꯛꯊꯔꯒ ꯑꯗꯨꯝ ꯋꯦꯠꯇꯤ ꯂꯣꯁ ꯇꯧꯕꯗꯤ ꯌꯥꯏꯑꯕ꯫ ꯌꯥꯝ Calories in, calories out, calories maintenance, calories burn ꯇꯧꯕ ꯀꯩꯀꯥꯁꯦ, ꯁꯤꯒꯤ ꯕꯦꯁꯤꯛꯁꯦ ꯈꯛ ꯈꯪꯈꯤꯕ ꯃꯇꯝꯗ ꯅꯪꯅ ꯑꯗꯨꯝ ꯄꯩꯁꯥꯗꯤ ꯈꯔ ꯆꯪꯉꯅꯤ꯫ ꯄꯩꯁꯥꯁꯦ ꯍꯦꯜꯗꯤ ꯋꯦꯗ ꯍꯟꯊꯒꯦꯗꯤ ꯈꯔ ꯆꯪꯉꯅꯤ꯫ ꯅꯪ ꯄ꯭ꯔꯣꯇꯤꯟ ꯆꯥꯈꯠꯂꯛꯄ ꯌꯥꯏ, ꯈꯔ ꯆꯥꯈꯠꯂꯛꯄ ꯌꯥꯏ꯫ ꯑꯩꯕꯨ ꯍꯧꯖꯤꯛ ꯁꯥ ꯌꯦꯟ ꯈꯛꯇꯅꯦꯕ ꯆꯥꯔꯤꯁꯦ, ꯌꯦꯔꯨꯝ ꯍꯥꯞꯀꯦꯗꯣ ꯄꯩꯁꯥꯗꯣ ꯕꯖꯦꯠꯇꯣ ꯑꯩ ꯁꯨꯗ꯭ꯔꯤꯕ ꯑꯩ꯫ ꯑꯗꯨꯅ ꯎꯄꯥꯏ ꯂꯩꯇꯦ꯫ ꯑꯗꯨ ꯅꯣꯏ ꯄꯩꯁꯥ ꯂꯩꯔꯒꯗꯤ ꯑꯗꯨꯝ ꯋꯦꯠ ꯍꯟꯊꯕ ꯀꯥꯏꯁꯦ ꯀꯩꯁꯨ ꯂꯩꯕ ꯅꯠꯇꯦ꯫ ꯑꯗꯨꯕꯨ ꯅꯁꯥꯅ ꯑꯩꯅ ꯀꯟꯇ꯭ꯔꯣꯜ ꯇꯧꯕ ꯉꯝꯗ꯭ꯔꯒꯗꯤ ꯌꯥꯗꯦꯀꯣ꯫ ꯑꯩ ꯍꯥꯏꯔꯤꯕ ꯑꯩꯕꯨ ꯆꯥꯁꯜꯂꯦ ꯍꯥꯏꯁꯤꯅꯤ꯫ ꯆꯥꯁꯜꯂꯦ ꯍꯥꯏꯁꯦ ꯑꯌꯥꯝꯕ ꯃꯇꯝꯗꯗꯤ ꯀꯟꯇ꯭ꯔꯣꯜ ꯇꯧꯋꯦꯕ꯫ ꯑꯩꯅ ꯍꯥꯏꯕꯗꯣ 70% ꯃꯨꯛꯇꯤ ꯀꯟꯇ꯭ꯔꯣꯜ ꯇꯧꯔꯦꯕ, 30%ꯗꯣ ꯀꯟꯇ꯭ꯔꯣꯜ ꯇꯧꯗꯕ꯫ ꯉꯔꯥꯡꯁꯨ ꯌꯦꯟ ꯊꯣꯡꯉꯦꯕꯀꯣ, ꯑꯩꯈꯣꯏꯒꯤ ꯆꯥꯛ ꯑꯣꯏꯅ ꯆꯥꯁꯜꯂꯦꯕ꯫ ꯑꯗꯨ ꯎꯄꯥꯏ ꯂꯩꯇꯦ, ꯑꯗꯨꯒꯨꯝꯕꯗꯤ ꯌꯥꯎꯋꯦꯕꯀꯣ꯫ ꯑꯗꯨ ꯑꯣꯏꯔꯁꯨ ꯋꯦꯠꯇꯤ ꯑꯗꯨꯝ ꯍꯟꯊꯩꯑꯕ꯫ ꯑꯩ ꯋꯦꯠꯇꯤ ꯍꯧꯖꯤꯛ ꯌꯦꯡꯉꯣ, 78 ꯑꯗꯥꯏꯃꯨꯛ ꯂꯩꯔꯤꯁꯦ꯫ ꯑꯩ ꯍꯞꯇꯥ ꯑꯃ ꯀ꯭ꯂꯤꯟ ꯗꯥꯏꯠ ꯇꯧ ꯆꯥꯔꯒ ꯑꯗꯨꯝ ꯋꯦꯠꯇꯣ ꯍꯟꯊꯔꯝꯃꯦꯕꯀꯣ꯫ ꯁꯤ ꯌꯥꯝ ꯐꯩꯕꯨꯗꯤ ꯍꯥꯏꯕ ꯅꯠꯇꯦ ꯑꯩꯅ ꯇꯧꯔꯤ ꯄꯣꯠꯁꯦ, ꯑꯗꯨ ꯑꯣꯏꯔꯁꯨ ꯌꯥꯗꯤ ꯌꯥꯏꯑꯕ ꯎꯠꯂꯤꯅꯦ ꯑꯩꯁꯦ꯫ ꯄꯨꯔꯥ ꯉꯝꯗ꯭ꯔꯒꯁꯨꯅꯦ, ꯄꯨꯔꯥ ꯉꯝꯗ꯭ꯔꯒꯁꯨ ꯑꯩꯈꯣꯏꯒꯤ ꯊꯥ ꯑꯃꯗ ꯆꯥꯅꯤꯡꯉꯦ ꯍꯥꯏ ꯀꯥꯟꯗ, ꯊꯥ ꯑꯃꯗ ꯑꯃꯨꯔꯛ ꯑꯅꯤꯔꯛ ꯆꯥꯕ꯫ ꯑꯗꯨꯅ ꯑꯗꯨꯃꯥꯏꯅ ꯆꯥꯊꯣꯛꯑꯕ ꯑꯩꯅ ꯍꯥꯏꯅꯤꯡꯉꯤꯁꯦ꯫ ꯑꯩ ꯊꯑꯣꯏꯀꯤ ꯑꯣꯏꯅ ꯌꯦꯟ ꯊꯣꯡꯉ ꯆꯥꯕ ꯅꯠꯇꯦꯕ, ꯏꯃꯨꯡꯗ ꯊꯣꯡꯖꯤꯜꯂꯀꯥꯟꯗꯗꯤ ꯆꯥꯏꯌꯦꯕ, ꯏꯁꯤꯡ ꯍꯥꯏꯔꯦ꯫ ꯑꯗꯩꯗꯤ ꯌꯦꯡꯉꯣ, ꯖꯤꯝꯒꯨꯝꯕ ꯋꯥꯅ ꯆꯠꯂꯨꯔꯒ ꯏꯃꯥꯟꯅꯕ ꯄꯨꯜꯂꯀꯥꯟꯗ ꯑꯃꯨꯛ ꯑꯃꯨꯛ ꯆꯥꯃꯤꯟꯅꯩꯕ꯫ ꯑꯗꯨ ꯃꯉꯥꯏꯔꯦ꯫ ꯑꯗꯨ ꯅꯠꯇꯕꯤꯗ ꯊꯑꯣꯏꯀꯤꯒ ꯌꯦꯟ ꯕꯣꯔꯥꯒꯨꯝꯕꯒꯗꯤ ꯁꯨꯡꯆꯥ ꯆꯥꯗ꯭ꯔꯦ꯫ ꯍꯟꯗꯛꯀꯤ ꯑꯣꯏꯅꯗꯤ ꯕꯣꯔꯥꯁꯦ ꯅꯍꯥꯟ ꯑꯃ ꯕꯤꯗꯤ ꯄꯥꯔꯛꯇ ꯃꯤ ꯈꯔ ꯎꯅꯔꯨꯕꯒꯤ ꯑꯗꯨꯕꯨꯗꯤ ꯆꯥꯔꯦ, ꯎꯄꯥꯏ ꯂꯩꯇ꯭ꯔꯕꯅꯤꯅꯀꯣ, ꯃꯤꯒꯤ ꯃꯥꯡꯗꯨꯗ ꯆꯥꯗ ꯌꯥꯗꯦꯗꯅ ꯆꯥꯔꯦ꯫ ꯑꯗꯨ ꯆꯥꯔꯦ ꯕꯣꯔꯥꯁꯦ꯫ ꯅꯠꯇꯕꯤꯗ ꯍꯣꯇꯦꯜꯗ ꯊꯣꯛꯑꯒ ꯕꯣꯔꯥꯗꯤ ꯍꯟꯗꯛ ꯑꯩ ꯑꯦꯄ꯭ꯔꯤꯜ ꯍꯧꯒꯠꯂꯛꯄꯗꯤ ꯆꯥꯗ꯭ꯔꯤ ꯃꯥꯜꯂꯦ ꯁꯨꯡꯆꯥ꯫ ꯑꯗꯨꯝ ꯆꯥꯗ꯭ꯔꯦꯕ ꯕꯣꯔꯥꯁꯦ꯫ ꯑꯗꯨꯒꯨꯝꯕ ꯊꯥꯎ ꯊꯨꯝꯗꯤ ꯄꯥꯡ ꯆꯥꯗ꯭ꯔꯦ꯫ ꯑꯩꯅ ꯌꯥꯝ ꯆꯥꯁꯜꯂꯦ ꯍꯥꯏꯁꯦ ꯆꯥꯛꯀ ꯌꯦꯟ ꯊꯣꯡꯕꯒꯨꯝꯕ ꯑꯣꯛ ꯊꯣꯡꯕꯁꯨ ꯆꯥꯔꯦ ꯆꯥꯕꯗꯤ꯫ ꯑꯗꯨꯅꯦ ꯁꯤ ꯍꯥꯏꯔꯒ ꯉꯁꯤꯒꯤꯗꯤ ꯁ꯭ꯋꯥꯏꯗ ꯂꯣꯏꯁꯤꯜꯂꯒꯦ꯫ ꯋꯥꯁꯨ ꯂꯣꯏꯔꯦ꯫ ꯉꯁꯤꯗꯤ ꯀꯌꯥꯅꯣ ꯑꯩꯈꯣꯏ ꯅꯝꯃꯤꯁꯦ? 6 ꯂꯣ 7 ꯂꯣ? ꯗꯦꯠ 6ꯅꯦ꯫ ꯉꯁꯤꯁꯦ ꯄꯨꯡ 10 ꯃꯤꯅꯤꯠ 35 ꯆꯠꯂꯦ꯫ ꯑꯩꯈꯣꯏ ꯋꯥꯛꯑꯥꯎꯠ ꯉꯥꯏꯍꯥꯛ ꯇꯧꯁꯦ꯫ ꯑꯩꯈꯣꯏ ꯖꯤꯝꯗꯁꯨ ꯆꯠꯇ꯭ꯔꯕꯒꯤꯀꯣ, ꯅꯣꯡ ꯌꯥꯝ ꯆꯨꯏꯌꯦꯕ꯫ ꯑꯩꯈꯣꯏ ꯁ꯭ꯋꯥꯏꯗ ꯃꯅꯤꯄꯨꯔꯗ ꯍꯦꯜ ꯁ꯭ꯇꯣꯔꯝ ꯑꯃ ꯇꯧꯔꯤꯕꯀꯣ, ꯍꯦꯜ ꯁ꯭ꯇꯣꯔꯝ, ꯁ꯭ꯇꯣꯔꯝ ꯍꯥꯏꯕ꯭ꯔꯣ, ꯁ꯭ꯇꯣꯔꯝ ꯍꯥꯏꯕ꯭ꯔꯣ? ꯁ꯭ꯇꯣꯔꯝ꯫ ꯑꯗꯨ ꯂꯣꯏꯁꯤꯜꯂꯒꯦ꯫ ꯅꯪ ꯇ꯭ꯔꯥꯏ ꯑꯃꯨꯛ ꯈꯜꯂꯝꯃꯣ꯫ ꯍꯥ? ꯅꯪ ꯇ꯭ꯔꯥꯏ ꯑꯃꯨꯛ ꯈꯜꯂꯝꯃꯣ꯫ ꯇ꯭ꯔꯥꯏ ꯑꯃꯨꯛ ꯌꯥꯔꯦ, ꯌꯥꯔꯦ꯫ ꯑꯝꯇ ꯃꯨꯠꯀꯦꯁꯦ꯫ ꯅꯪ ꯃꯨꯅꯦ꯫ ꯑꯗꯨꯗꯤ ꯕꯥꯏ ꯅꯠꯇ꯭ꯔꯣ? ꯕꯥꯏ ꯑꯣꯏꯔꯗꯤ ꯇ꯭ꯔꯥꯏꯗꯤ ꯀꯩꯅꯣ? ꯍꯩꯕꯨ ꯍꯩꯖꯗꯦꯗ ꯑꯩꯕꯨ꯫ ꯑꯩ ꯈꯔ ꯃꯣꯛꯑꯗꯤ ꯌꯥꯔꯦ꯫ ꯅꯁꯛ ꯂꯩꯇꯦ꯫ ꯑꯗꯣ ꯃꯌꯥꯝ, ꯍꯧꯖꯤꯛ ꯚꯤꯗꯤꯑꯣꯗꯣ ꯂꯣꯏꯁꯟꯈ꯭ꯔꯦꯀꯣ꯫ ꯚꯤꯗꯤꯑꯣꯁꯦ ꯀꯃꯥꯏꯅ ꯇꯧꯒꯦ ꯍꯥꯏꯕ ꯃꯇꯝꯗ, ꯑꯩꯅꯦ, ꯑꯗꯨꯒ ꯗꯥꯏꯃꯟꯅꯦ꯫ ꯑꯩꯈꯣꯏꯁꯦ ꯉꯍꯥꯟ ꯅꯣꯡ ꯆꯨꯕꯒꯤꯀꯣ, ꯅꯣꯡ ꯆꯨꯕꯒꯤ ꯌꯨꯝꯗ ꯁꯨꯝ ꯗꯝꯕꯦꯜꯗ ꯇꯦꯛ ꯇꯦꯛ ꯇꯧꯔꯒ ꯁꯥꯟꯅꯁꯟꯕꯅꯦꯕ꯫ ꯁꯤ ꯚꯤꯗꯤꯑꯣꯁꯦ "Let's go this journey together" ꯍꯥꯏꯔꯒ ꯖꯔꯅꯤ ꯑꯗꯨꯒꯤ, ꯍꯥꯏꯔꯤꯕ ꯖꯔꯅꯤ ꯑꯗꯨꯒꯤ ꯆꯩꯒ ꯍꯥꯏꯔꯤꯕ ꯖꯔꯅꯤ ꯑꯗꯨꯒꯤꯀꯣ ꯆꯌꯣꯜ 9ꯒꯤ ꯃꯅꯨꯡ ꯆꯟꯅ ꯅꯝꯃꯛꯄꯅꯦ꯫ ꯑꯗ ꯑꯩ ꯁꯤꯒꯤ ꯀꯩꯅꯣꯁꯦ ꯃꯌꯥꯝꯁꯦ ꯌꯥꯎꯕꯤꯅꯤꯡꯉꯒꯗꯤ ꯑꯗꯨꯝ ꯑꯩꯉꯣꯟꯗ ꯑꯩ ꯖꯤꯃꯦꯜꯗ ꯃꯦꯜ ꯇꯧꯁꯜꯂꯛꯑꯣ꯫ ꯑꯩ ꯍꯞꯇꯥ ꯈꯨꯗꯤꯡꯒꯤ ꯚꯤꯗꯤꯑꯣ ꯊꯥꯒꯠꯂꯛꯀꯅꯤ, ꯐ꯭ꯔꯥꯏꯗꯦ ꯈꯨꯗꯤꯡꯒꯤ ꯁꯤꯒꯤ ꯑꯞꯗꯦꯠ ꯄꯤꯖꯔꯛꯀꯅꯤꯀꯣ꯫ ꯑꯗꯣ ꯑꯩ ꯉꯁꯤꯗꯤ ꯋꯥꯐꯝ ꯈꯔ ꯊꯝꯖꯒꯦꯕꯀꯣ꯫ ꯉꯍꯥꯟ ꯑꯩꯅ ꯁꯨꯃꯥꯏꯅ ꯍꯥꯏꯈꯤꯕꯅꯦꯕ, ꯇ꯭ꯋꯤꯁꯗꯦꯗ ꯑꯩ ꯚꯤꯗꯤꯑꯣ ꯊꯥꯒꯠꯂꯛꯀꯦ, ꯁꯣꯁꯦꯜ ꯃꯦꯗꯤꯌꯥꯒꯤ ꯃꯇꯥꯡꯗ ꯀꯃꯥꯏꯅ ꯁꯤꯖꯤꯟꯅꯅꯤꯅ, ꯂꯥꯏꯕꯛ ꯀꯠꯀꯦ, ꯀꯃꯥꯏꯅ ꯁꯤꯖꯤꯟꯅꯅꯤꯅ ꯍꯥꯏꯔꯛꯄꯅꯦꯕꯀꯣ꯫ ꯑꯗꯨ ꯚꯤꯗꯤꯑꯣꯗꯣ ꯑꯩ ꯊꯥꯒꯠꯄ ꯉꯝꯈꯤꯗ꯭ꯔꯦꯕ꯫ ꯀꯩꯒꯤꯅꯣ ꯍꯥꯏꯕ ꯃꯇꯝꯗ ꯁꯟꯗꯦꯗ ꯌꯥꯝ ꯊꯤꯅ ꯅꯣꯡ ꯀꯟꯅ ꯆꯨꯁꯟꯈꯤꯗꯣ, ꯑꯗꯒꯤ ꯐꯔꯛ ꯇꯥꯕ, ꯑꯇꯣꯞꯄ ꯐꯔꯛ ꯇꯥꯕ ꯈꯔꯁꯨ ꯑꯗꯨꯝ ꯊꯣꯛꯆꯜꯂꯛꯑꯦ꯫ ꯑꯩꯅ ꯉꯥꯡꯊꯣꯛꯈ꯭ꯔꯒ ꯅꯨꯄꯥ ꯑꯃ ꯑꯣꯏꯅꯀꯣ, ꯑꯩꯅ ꯉꯥꯡꯈꯤꯕ ꯋꯥꯗꯣ ꯉꯥꯛꯄ ꯉꯝꯗꯕꯁꯦ ꯌꯥꯝ ꯊꯤ ꯏꯀꯥꯏꯖꯩ꯫ ꯑꯩ ꯃꯇꯨꯡ ꯃꯅꯥꯎ ꯑꯗꯨꯒꯨꯝꯕ ꯇꯧꯗꯅꯕ ꯍꯣꯠꯅꯖꯒꯦ꯫ ꯒꯦ ꯅꯠꯇꯦ, ꯒꯦ ꯅꯠꯇꯦ꯫ ꯑꯗꯀꯣ ꯑꯩ ꯍꯥꯏꯅꯤꯡꯉꯤꯁꯦ, ꯍꯥꯏꯗꯤ, "A man's word is his honor" ꯑꯅ ꯍꯥꯏꯕꯗꯣ, "A man's word is his honor" ꯑꯅ ꯍꯥꯏꯕꯗꯣ, ꯂꯩꯁꯨ ꯈꯔ ꯊꯥꯕꯅꯦ, ꯑꯗꯨꯅ ꯑꯩ ꯏꯪꯂꯤꯁ ꯂꯣꯟꯗ ꯈꯔ ꯀꯣ, ꯑꯗꯨꯅ ꯍꯥꯏꯕꯗꯣ, "The way of the superior man" ꯍꯥꯏꯕꯗꯣ, ꯑꯗꯨ ꯀꯥꯎꯕ ꯌꯥꯗꯦꯀꯣ꯫ ꯑꯗꯨꯅ ꯑꯩ ꯃꯇꯨꯡꯗ ꯁꯣꯏꯗꯅꯕ ꯍꯣꯠꯅꯔꯛꯀꯦ꯫ ꯑꯗꯨꯒ ꯑꯩꯁꯦ ꯍꯧꯖꯤꯛꯁꯦ ꯕ꯭ꯔꯣꯛ ꯆꯠꯂꯦꯕꯀꯣ, ꯏꯁꯦꯡ ꯁꯦꯡꯅ ꯍꯥꯏꯔꯕꯗ ꯐꯥꯏꯅꯥꯟꯁꯤꯌꯦꯂꯤꯁꯦ ꯕ꯭ꯔꯣꯛꯅꯦꯕꯀꯣ꯫ ꯕ꯭ꯔꯣꯛꯁꯦ ꯀꯃꯥꯏꯅ ꯇꯧꯒꯦ ꯍꯥꯏꯕꯗ, ꯑꯩꯅ ꯊꯣꯛꯏꯕꯁꯤꯒ ꯑꯩꯅ ꯆꯪꯗꯕ ꯌꯥꯗꯕ ꯄꯣꯠꯁꯦ ꯁꯤꯒ ꯀꯣꯟꯅꯗꯕꯐꯥꯎ ꯐꯤꯕꯝꯗ ꯑꯣꯏꯅ ꯂꯥꯛꯁꯜꯂꯦꯕ꯫ ꯑꯗꯨꯝ ꯊꯣꯛꯏꯁꯦꯀꯣ, ꯀꯣꯟꯅꯗꯕꯒꯤ ꯐꯤꯕꯝꯗꯐꯥꯎ ꯂꯥꯛꯁꯜꯂꯦꯕ꯫ ꯑꯗꯨꯅ ꯑꯩꯁꯦ ꯚꯤꯗꯤꯑꯣꯁꯦ ꯐꯖꯅ ꯊꯥꯒꯠꯄ ꯉꯝꯃꯣꯏꯗꯣꯔꯦꯕ꯫ ꯚꯤꯗꯤꯑꯣ ꯐꯖꯅ ꯊꯥꯒꯠꯄ ꯉꯝꯃꯣꯏꯗꯣꯔꯤꯁꯦ, ꯑꯩ ꯀꯩꯅꯣꯗꯤ ꯑꯗꯨꯝ ꯊꯥꯒꯠꯂꯛꯀꯅꯤ, ꯑꯩꯅ ꯐ꯭ꯔꯥꯏꯗꯦ ꯈꯨꯗꯤꯡꯒꯤ ꯊꯥꯒꯠꯂꯛꯀꯅꯤ ꯍꯥꯏꯕꯁꯦ ꯁꯤꯕꯨꯗꯤ ꯊꯥꯒꯠꯂꯛꯀꯅꯤ, ꯑꯗꯨꯝ ꯊꯥꯒꯠꯄ ꯉꯝꯒꯅꯤ, ꯁꯨꯡꯁꯣꯏ ꯁꯣꯏꯗꯕꯤ ꯊꯥꯒꯠꯂꯛꯀꯅꯤ꯫ ꯑꯩꯅ ꯇ꯭ꯋꯤꯁꯗꯦ ꯁꯨꯃꯥꯏꯅ ꯈꯜꯂꯝꯕꯅꯦꯕ, ꯇ꯭ꯋꯤꯁꯗꯦ ꯈꯨꯗꯤꯡꯒꯤꯗꯤ ꯑꯩꯅ ꯈꯔ ꯈꯪꯖꯕ ꯅꯣꯂꯦꯖꯀꯨꯝꯕ ꯍꯥꯏꯒꯗ꯭ꯔꯥ ꯀꯩꯅꯣ, ꯇꯣꯄꯤꯛ ꯑꯃꯒꯤ ꯃꯇꯥꯡꯗ ꯃꯌꯥꯝꯗ ꯑꯦꯗꯚꯥꯏꯁ ꯄꯤꯕꯣꯏ ꯀꯩꯕꯣꯏ ꯁꯤꯌꯔ ꯇꯧꯖꯔꯛꯀꯦꯅ ꯇꯧꯔꯝꯕꯅꯦꯕ꯫ ꯑꯗꯣ ꯎꯄꯥꯏ ꯂꯩꯇꯦ, ꯚꯤꯗꯤꯑꯣꯁꯦ ꯅꯝꯕꯒꯤ ꯃꯇꯝ ꯍꯥꯏꯒꯗ꯭ꯔꯥ ꯀꯩꯅꯣ, ꯊꯥꯗꯕꯒꯤ ꯃꯇꯝꯁꯦ ꯁꯪꯗ꯭ꯔꯦꯕ꯫ ꯑꯩ ꯍꯧꯖꯤꯛꯐꯥꯎ ꯉꯁꯤ ꯗꯦꯠ ꯀꯌꯥꯅꯣ ꯇꯥꯏꯕ? ꯍꯌꯦꯡ ꯊꯥꯒꯠꯀꯗꯕ ꯚꯤꯗꯤꯑꯣꯅꯦꯕꯀꯣ, ꯗꯦꯠ 16ꯅꯦꯕ, ꯍꯌꯦꯡꯅꯦꯕ ꯊꯥꯒꯠꯂꯛꯀꯗꯣꯏꯁꯦ꯫ ꯑꯩ ꯖꯤꯝ ꯍꯜꯂꯛꯑꯦ, ꯏꯕꯨ ꯏꯔꯨꯖꯗ꯭ꯔꯤ, ꯁꯝ ꯀꯛꯄꯒꯤ ꯁꯝꯕꯨ ꯄꯛꯑꯝꯒꯅꯤ꯫ ꯑꯗꯨꯗ ꯁꯤ ꯚꯤꯗꯤꯑꯣꯁꯦ ꯍꯧꯖꯤꯛꯇ ꯅꯝꯗ ꯉꯥꯏꯔꯦꯕ, ꯍꯌꯦꯡ ꯊꯥꯒꯠꯀꯗꯕꯁꯦ꯫ ꯑꯗꯨꯅ ꯊꯕꯛꯁꯦ ꯈꯤꯇꯪ ꯆꯤꯟꯕ ꯍꯥꯏꯇꯥꯔꯦ꯫ ꯑꯗꯩꯗꯤ ꯑꯩꯅ ꯕ꯭ꯔꯣꯛ ꯆꯠꯂꯦ ꯍꯥꯏꯕꯗꯣ, ꯕ꯭ꯔꯣꯛ ꯆꯠꯂꯦꯅ ꯑꯩ ꯍꯦꯛꯇ ꯅꯨꯡꯉꯥꯏꯇꯕꯤꯗ ꯈꯣꯠꯇꯕꯤꯗ ꯂꯩꯔꯦ, ꯊꯋꯥꯏ ꯋꯥꯗꯅ ꯂꯩꯔꯦ ꯍꯥꯏꯕ ꯅꯠꯇꯦꯕ꯫ ꯕ꯭ꯔꯣꯛ ꯆꯠꯂꯕꯅꯤꯅ ꯆꯠꯇꯅꯕ ꯍꯣꯠꯅꯕꯒꯤ ꯂꯝꯕꯤ ꯑꯃ ꯆꯠꯀꯦꯅ ꯇꯧꯕꯅꯦꯕꯀꯣ꯫ ꯑꯗ ꯂꯝꯕꯤꯁꯦ ꯐꯪꯒꯗꯕꯁꯨ ꯇꯧꯔꯦ, ꯑꯗꯨꯗ ꯆꯪꯁꯤꯟꯕꯅꯦꯕ ꯑꯩꯁꯦ꯫ ꯑꯗꯨꯅ ꯑꯩꯒꯤ ꯕꯤꯖꯤꯅꯦꯁ ꯍꯥꯏꯒꯗ꯭ꯔꯥ ꯀꯩꯅꯣ ꯃꯆꯥ ꯑꯃ ꯂꯩꯖꯩꯑꯕ, ꯁꯤꯒꯤꯁꯤꯗ ꯍꯥꯟꯅ ꯈꯤꯇꯪ ꯄ꯭ꯔꯥꯏꯌꯣꯔꯤꯇꯤ ꯄꯤꯔꯒ, ꯄꯩꯁꯥꯒꯤꯁꯦ, ꯑꯩꯅ ꯍꯥꯏꯁꯦ, ꯄꯩꯁꯥꯁꯤꯗꯤ ꯌꯥꯎꯗꯕ ꯍꯦꯛꯇ ꯌꯥꯔꯛꯇꯦꯗꯅ, ꯑꯗꯨꯒꯤ ꯈꯤꯇꯪ ꯁꯤꯗ ꯍꯦꯟꯅ ꯐꯣꯀꯁ ꯄꯤꯈꯤꯒꯦ ꯇꯧꯕ꯫ ꯑꯗꯨꯒ ꯑꯩ ꯊꯥ 2-3 ꯂꯩꯕꯒ ꯑꯗꯨꯝ ꯁꯨꯡꯁꯣꯏ ꯁꯣꯏꯗꯕꯤ ꯊꯥꯒꯠꯂꯛꯀꯅꯤ꯫ ꯏꯪꯂꯤꯁ ꯚꯔꯖꯟꯗꯒꯁꯨ ꯂꯥꯛꯈꯤꯅꯤꯀꯣ꯫ ꯑꯗꯣ ꯑꯗꯨꯗꯤ ꯃꯌꯥꯝ ꯑꯗꯨꯒꯤꯗꯣ ꯉꯥꯏꯃꯤꯟꯅꯔꯁꯤ꯫ ꯑꯗꯨꯒ ꯀꯩꯅꯣ ꯇꯧꯁꯦ, ꯑꯩꯅ ꯍꯥꯏꯕꯗꯣ, ꯐ꯭ꯔꯥꯏꯗꯦ ꯈꯨꯗꯤꯡꯒꯤꯗꯤ ꯑꯩ ꯑꯞꯗꯦꯠ ꯑꯗꯨꯝ ꯁꯨꯡꯁꯣꯏ ꯁꯣꯏꯗꯕꯤ ꯄꯤꯖꯔꯛꯀꯦ꯫ ꯑꯗꯨꯒ ꯃꯔꯛ ꯃꯔꯛꯇ ꯉꯝꯕ ꯌꯥꯎꯔꯒꯗꯤ ꯑꯩ ꯑꯗꯨꯝ ꯇ꯭ꯌꯨꯁꯗꯦꯗ ꯇꯣꯄꯤꯛꯀꯤ ꯃꯇꯥꯡꯗ ꯑꯗꯨꯝ ꯅꯩꯅꯖꯔꯛꯀꯦꯀꯣ꯫ ꯑꯗꯣ ꯉꯁꯤ ꯁꯤ ꯍꯥꯏꯔꯒ ꯉꯁꯤꯒꯤꯗꯤ ꯁ꯭ꯋꯥꯏꯗ ꯂꯣꯏꯁꯤꯜꯂꯒꯦ꯫ ꯃꯊꯪ ꯐ꯭ꯔꯥꯏꯗꯦꯗ ꯑꯃꯨꯛ ꯊꯦꯡꯅꯔꯁꯤ꯫